This man never picks my call on time. ꯃꯁꯤꯒꯤ ꯅꯨꯄꯥꯁꯦ ꯑꯩꯒꯤ ꯀꯣꯜ ꯃꯇꯝ ꯆꯥꯅ ꯁꯨꯡꯑꯣꯛ ꯑꯣꯛꯇꯦ꯫ I think he doesn't love me sincerely. ꯃꯥꯅ ꯑꯩꯕꯨ ꯇꯁꯦꯡꯅ ꯅꯨꯡꯁꯤꯕ ꯅꯠꯇꯦ ꯍꯥꯏꯕꯁꯦ ꯑꯩ ꯈꯜꯂꯤ꯫ Hello, what's up? I'm sorry, I was busy. Hello, ꯀꯩ ꯂꯩꯔꯒꯦ? ꯀꯩꯗꯧꯔꯤꯒꯦ? ꯑꯩ ꯂꯥꯟꯈ꯭ꯔꯦ꯫ ꯑꯩ ꯊꯕꯛ ꯆꯤꯟꯕꯩꯅꯦ꯫ You always say you're busy, but I don't believe you. ꯅꯪꯅꯗꯤ ꯅꯪ ꯆꯤꯟꯕꯩꯅꯦ ꯑꯗꯨꯝ ꯍꯥꯏ, ꯑꯗꯨꯕꯨ ꯑꯩꯅꯗꯤ ꯊꯥꯖꯗꯦ꯫ What to do? Can't help. You never believed me, and you will never believe me. ꯀꯔꯤ ꯇꯧꯒꯅꯤ? ꯎꯄꯥꯏ ꯂꯩꯇꯦ꯫ ꯅꯪꯅ ꯑꯩꯕꯨ ꯁꯨꯡꯊꯥ ꯊꯥꯖꯈꯤꯗꯦ, ꯁꯨꯡꯊꯥꯁꯨ ꯊꯥꯖꯔꯔꯣꯏ꯫ I am very upset or sad. You don't give me enough time. ꯑꯩ ꯌꯥꯝ ꯅꯨꯡꯉꯥꯏꯇꯦ꯫ ꯅꯪꯅ ꯑꯩꯒꯤꯗꯃꯛ ꯃꯇꯝ ꯀꯣꯟꯅꯅ ꯄꯤꯕꯤꯗꯦ꯫ You are always worried about more time, but I constantly think about our future and our ambition. ꯅꯪꯅꯗꯤ ꯃꯇꯝ ꯈꯨꯗꯤꯡꯃꯛꯇ ꯑꯍꯦꯟꯕ ꯃꯇꯝꯒꯤꯗꯃꯛ ꯋꯥꯗꯨꯅ ꯂꯩꯔꯦ꯫ ꯑꯩꯅ ꯑꯩꯈꯣꯏꯒꯤ ꯇꯨꯡꯒꯤ ꯄꯨꯟꯁꯤ ꯑꯃꯗꯤ ꯄꯥꯟꯗꯝꯒꯤꯗꯃꯛꯇ ꯂꯦꯞꯇꯅ ꯈꯜꯂꯤ꯫ You can't be in love with a girl without giving her enough time. If you don't love me from your heart, leave me. ꯅꯨꯄꯤ ꯑꯃꯕꯨ ꯃꯇꯝ ꯀꯣꯟꯅꯅ ꯄꯤꯕꯤꯗꯅ ꯃꯥꯒ ꯅꯨꯡꯁꯤꯅꯕ ꯌꯥꯗꯦ꯫ ꯅꯪꯅ ꯑꯩꯕꯨ ꯊꯃꯣꯏ ꯁꯦꯡꯅ ꯅꯨꯡꯁꯤꯗ꯭ꯔꯗꯤ ꯑꯩꯕꯨ ꯊꯥꯗꯣꯛꯄꯤꯌꯨ꯫ You always talk about leaving you, but I hate to hear it because I am sincere. ꯅꯪꯅ ꯅꯪꯕꯨ ꯊꯥꯗꯣꯛꯄꯤꯕꯒꯤ ꯈꯛꯇ ꯉꯥꯡꯉꯤ, ꯑꯗꯨꯕꯨ ꯑꯩꯗꯤ ꯃꯗꯨ ꯇꯥꯕꯗ ꯇꯨꯀꯠꯆꯩ, ꯇꯥꯅꯤꯡꯗꯦ꯫ ꯃꯔꯝꯗꯤ ꯑꯩꯗꯤ ꯊꯃꯣꯏ ꯁꯦꯡꯉꯤ, ꯊꯃꯣꯏ ꯁꯦꯡꯉꯤ꯫ Love is not a joke. Don't play with my heart. You will regret one day. ꯅꯨꯡꯁꯤꯕꯁꯦ ꯐꯥꯒꯤ ꯅꯠꯇꯦ꯫ ꯑꯩꯒꯤ ꯊꯃꯣꯏꯕꯨ ꯁꯥꯟꯅꯕꯤꯒꯅꯨ꯫ ꯅꯪ ꯅꯣꯡꯃꯗꯤ ꯅꯤꯡꯉꯝꯃꯛꯑꯣꯏ꯫ Love is not defined by giving time alone. We are not married. Be patient. One day I will always be with you. ꯅꯨꯡꯁꯤꯕꯁꯦ ꯃꯇꯝ ꯄꯤꯕ ꯈꯛꯅ ꯎꯠꯄ ꯅꯠꯇ꯭ꯔꯒ ꯇꯥꯛꯄ ꯅꯠꯇꯦ꯫ ꯑꯩꯈꯣꯏ ꯂꯨꯍꯣꯡꯗ꯭ꯔꯤ꯫ ꯈꯥꯡꯕ ꯀꯜꯂꯨ꯫ ꯅꯣꯡꯃꯗꯤ ꯑꯩ ꯅꯪꯒꯇ ꯂꯩꯒꯅꯤꯅ꯫ I don't want your one day. I want it now. ꯑꯩ ꯅꯪꯒꯤ ꯅꯣꯡꯃꯗꯨ ꯄꯥꯝꯗꯦ꯫ ꯑꯩ ꯍꯧꯖꯤꯛ ꯄꯥꯝꯃꯦ, ꯍꯧꯖꯤꯛ ꯄꯥꯝꯃꯦ꯫ Don't make me angry. Don't be like an old lady talking like a parrot. ꯑꯩ ꯁꯥꯎꯍꯜꯂꯛꯀꯅꯨ꯫ ꯍꯅꯨꯕꯤ ꯑꯗꯨꯃꯥꯏꯅ ꯇꯧꯒꯅꯨ꯫ ꯇꯦꯅꯋꯥ ꯑꯗꯨꯃꯥꯏꯅ ꯆꯕꯦꯡ ꯆꯕꯦꯡ ꯉꯥꯡꯕ ꯇꯥꯅꯤꯡꯗꯦ꯫ ꯆꯕꯦꯡ ꯆꯕꯦꯡ ꯉꯥꯡꯉꯗꯅ꯫ So what? I don't care. If you don't like me, leave. ꯑꯗꯨ ꯀꯩꯗꯧꯔꯒꯦ? ꯗꯔꯀꯥꯔ ꯇꯥꯗꯦ꯫ ꯅꯪ ꯑꯩꯕꯨ ꯄꯥꯝꯗ꯭ꯔꯗꯤ ꯆꯠꯂꯣ꯫ ꯊꯥꯗꯣꯛꯑꯣ꯫ Stop saying this fucking word, leave. ꯑꯗꯨꯒꯤ ꯋꯥꯍꯩ ꯊꯥꯗꯣꯛꯑꯣ ꯍꯥꯏꯕꯗꯣ ꯍꯥꯏꯕ ꯂꯦꯞꯄꯨ꯫ I'll get angry. ꯑꯩ ꯁꯥꯎꯔꯛꯀꯅꯤ꯫ ꯑꯩ ꯁꯥꯎꯔꯛꯀꯅꯤꯀꯣ꯫ So what? I don't care. ꯑꯗꯨ ꯀꯩꯗꯧꯔꯒꯦ? ꯑꯩ ꯗꯔꯀꯥꯔ ꯇꯥꯗꯦ꯫ ꯑꯩ ꯑꯗꯨ ꯗꯔꯀꯥꯔ ꯇꯥꯗꯦ꯫ Man throws off his phone and woman switches off her phone. ꯅꯨꯄꯥꯅ ꯐꯣꯟ ꯂꯪꯊꯣꯛꯈ꯭ꯔꯦ, ꯑꯗꯨꯒ ꯅꯨꯄꯤꯗꯨꯅ ꯐꯣꯟ ꯃꯨꯊꯠꯈ꯭ꯔꯦ꯫ A few moments later. Both regret. ꯑꯅꯤꯃꯛ ꯅꯤꯡꯉꯝꯃꯛꯇ꯭ꯔꯦ꯫ Now, their love story depends on me. I can stitch it or keep them torn apart. ꯍꯧꯖꯤꯛ ꯃꯈꯣꯏꯒꯤ ꯅꯨꯡꯁꯤ ꯋꯥꯔꯤꯁꯤ ꯑꯩꯒꯤ ꯈꯨꯠꯇ ꯂꯩ꯫ ꯑꯩꯅ ꯐꯣꯠꯆꯤꯟꯕ ꯉꯝꯃꯤ, ꯅꯠꯇ꯭ꯔꯒ ꯁꯦꯒꯥꯏꯔꯒ ꯑꯗꯨꯝ ꯂꯩꯍꯜꯂꯁꯨ ꯉꯝꯃꯤ꯫ See you soon.